ꯃꯅꯤꯄꯨꯔ ꯐꯥꯌꯔ ꯁꯔꯚꯤꯁꯅ ꯀꯨꯝꯖꯥ 2024 ꯑꯃꯁꯨꯡ 2025ꯗ ꯃꯩꯍꯧ ꯂꯥꯡꯄꯣꯛꯀꯤ ꯊꯧꯗꯣꯛ 1223 ꯊꯦꯡꯅꯗꯨꯅ ꯑꯃꯗꯤ ꯁ꯭ꯄꯦꯁꯦꯜ ꯁꯔꯚꯤꯁ 36 ꯄꯤꯗꯨꯅ ꯂꯨꯄꯥ ꯀ꯭ꯔꯣꯔ ꯀꯌꯥꯒꯤ ꯄꯣꯠꯆꯩ ꯑꯃꯗꯤ ꯊꯋꯥꯏ ꯀꯌꯥ ꯀꯟꯕ ꯉꯝꯈ꯭ꯔꯦ ꯍꯥꯏꯅ ꯃꯅꯤꯄꯨꯔ ꯐꯥꯌꯔ ꯁꯔꯚꯤꯁꯀꯤ ꯗꯤꯔꯦꯛꯇꯔ ꯑꯦꯜ ꯅꯕꯆꯟꯗ꯭ꯔꯅ ꯐꯣꯡꯗꯣꯔꯛꯂꯤ꯫ "Unite to Ignite a Fire Safe India" ꯍꯥꯏꯕ ꯊꯤꯝ ꯑꯁꯤꯒꯤ ꯃꯈꯥꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯄꯥꯎꯇꯥꯛ ꯃꯈꯥꯗ ꯃꯅꯤꯄꯨꯔ ꯐꯥꯌꯔ ꯁꯔꯚꯤꯁꯅ ꯁꯤꯟꯗꯨꯅ ꯅꯨꯃꯤꯠ 7ꯅꯤ ꯆꯨꯞꯅ ꯆꯠꯊꯒꯗꯕ ꯅꯦꯁꯅꯦꯜ ꯐꯥꯌꯔ ꯁꯔꯚꯤꯁ ꯋꯤꯛ ꯉꯁꯤ M ꯁꯦꯛꯇꯔꯗ ꯂꯩꯕ ꯗꯥꯏꯔꯦꯛꯇꯣꯔꯦꯠ ꯑꯣꯐ ꯃꯅꯤꯄꯨꯔ ꯐꯥꯌꯔ ꯁꯔꯚꯤꯁꯀꯤ ꯀꯝꯄ꯭ꯂꯦꯛꯁꯇ ꯍꯧꯗꯣꯛꯄꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯀꯨꯝꯖꯥ 1944ꯒꯤ ꯑꯦꯄ꯭ꯔꯤꯜ 14ꯗ ꯕꯣꯝꯕꯦꯒꯤ ꯍꯤꯊꯥꯡꯐꯝ ꯚꯤꯛꯇꯣꯔꯤꯌꯥ ꯗꯣꯛꯇ ꯈꯪꯍꯧꯗꯅ ꯄꯣꯈꯥꯏꯔꯛꯈꯤꯕ ꯁꯤꯞ ꯑꯃ ꯀꯟꯅꯕ ꯍꯣꯠꯅꯕꯗ ꯐꯥꯌꯔ ꯁꯔꯚꯤꯁꯀꯤ ꯑꯣꯐꯤꯁꯔ ꯌꯥꯎꯅ ꯐꯥꯌꯔꯃꯦꯟ ꯀꯌꯥ ꯊꯋꯥꯏ ꯊꯥꯈꯤꯕ ꯑꯃꯗꯤ ꯀꯌꯥ ꯑꯃꯅ ꯄꯨꯟꯁꯤ ꯆꯨꯞꯄ ꯁꯣꯏꯅꯥꯏꯍꯟꯈꯤꯕ ꯊꯧꯗꯣꯛ ꯑꯗꯨꯗꯒꯤ ꯍꯧꯅ ꯉꯁꯤ ꯐꯥꯎꯕ ꯅꯦꯁꯅꯦꯜ ꯐꯥꯌꯔ ꯁꯔꯚꯤꯁ ꯋꯤꯛ ꯑꯁꯤ ꯄꯥꯡꯊꯣꯛꯇꯨꯅ ꯂꯩꯈꯤꯗ꯭ꯔꯕ ꯊꯋꯥꯏꯁꯤꯡ ꯑꯗꯨꯒꯤ ꯃꯐꯝꯗ ꯏꯀꯥꯏ ꯈꯨꯝꯅꯕ ꯎꯠꯇꯨꯅ ꯂꯥꯛꯂꯤ꯫ ꯀꯨꯝꯖꯥ 1955ꯒꯤ ꯑꯦꯄ꯭ꯔꯤꯜꯗꯒꯤ ꯍꯧꯅ ꯄꯨꯂꯤꯁ ꯗꯤꯄꯥꯔꯠꯃꯦꯟꯠꯀꯤ ꯃꯈꯥꯗ ꯍꯧꯔꯛꯈꯤꯕ ꯐꯥꯌꯔ ꯁꯔꯚꯤꯁ ꯑꯁꯤ ꯂꯝꯗꯝ ꯑꯁꯤꯗ ꯍꯧꯖꯤꯛꯀꯤ ꯑꯣꯏꯅ ꯐꯥꯌꯔ ꯁ꯭ꯇꯦꯁꯟ 19ꯗ ꯍꯦꯟꯒꯠꯄꯒ ꯂꯣꯏꯅꯅ ꯐꯥꯌꯔꯃꯦꯟ 288 ꯂꯩꯔꯤ꯫ ꯃꯁꯤꯅ ꯀꯨꯝꯖꯥ 2024-2025ꯒꯤ ꯑꯣꯏꯅ ꯃꯩꯍꯧ ꯂꯥꯡꯄꯣꯛꯀꯤ ꯊꯧꯗꯣꯛ 1223 ꯊꯦꯡꯅꯈꯤ ꯑꯃꯗꯤ ꯁ꯭ꯄꯦꯁꯦꯜ ꯁꯔꯚꯤꯁꯇ ꯊꯧꯗꯣꯛ 36 ꯍꯦꯟꯅ ꯊꯦꯡꯅꯗꯨꯅ ꯂꯨꯄꯥ ꯀ꯭ꯔꯣꯔ ꯀꯌꯥ ꯑꯃꯗꯤ ꯊꯋꯥꯏ ꯀꯌꯥ ꯀꯟꯕ ꯉꯝꯈꯤ꯫ ꯗꯤꯄꯥꯔꯠꯃꯦꯟꯠ ꯑꯁꯤꯅ ꯂꯝꯗꯝ ꯑꯁꯤꯗ ꯃꯩꯍꯧ ꯂꯥꯡꯄꯣꯛꯁꯤꯡꯗꯒꯤ ꯉꯥꯛꯊꯣꯛꯄ ꯉꯝꯅꯕ ꯂꯝꯗꯝ ꯑꯁꯤꯒꯤ ꯒꯚꯔꯟꯃꯦꯟꯠ ꯑꯃꯗꯤ ꯄ꯭ꯔꯥꯏꯚꯦꯠ ꯕꯤꯜꯗꯤꯡ ꯀꯌꯥꯗ ꯐꯥꯌꯔ ꯁꯦꯐꯇꯤ ꯏꯀ꯭ꯋꯤꯞꯃꯦꯟꯠꯁꯤꯡ ꯊꯝꯕꯇ ꯅꯠꯇꯅ ꯁ꯭ꯇꯦꯠ ꯑꯁꯤꯒꯤ ꯇꯣꯉꯥꯟ ꯇꯣꯉꯥꯟꯕ ꯏꯟꯁꯇꯤꯇ꯭ꯌꯨꯁꯟ ꯀꯌꯥꯗꯁꯨ fire and life safety programme ꯀꯌꯥ ꯄꯥꯡꯊꯣꯛꯇꯨꯅ ꯂꯥꯛꯂꯤ ꯑꯃꯗꯤ ꯃꯇꯝꯒ ꯆꯨꯅꯔꯕ ꯑꯅꯧꯕ ꯇꯦꯛꯅꯣꯂꯣꯖꯤꯒꯤ ꯈꯨꯠꯂꯥꯏ ꯀꯌꯥꯁꯨ ꯂꯩꯅꯕ ꯍꯣꯠꯅꯕꯇ ꯅꯠꯇꯅ ꯁ꯭ꯇꯦꯠ ꯑꯁꯤꯒꯤ ꯐꯥꯌꯔꯃꯦꯟꯁꯤꯡꯁꯨ ꯇꯣꯉꯥꯟ ꯇꯣꯉꯥꯟꯕ ꯁ꯭ꯇꯦꯠꯁꯤꯡꯗ ꯊꯥꯗꯨꯅ ꯃꯈꯜ ꯀꯌꯥꯒꯤ ꯇ꯭ꯔꯦꯅꯤꯡ ꯄꯤꯗꯨꯅ ꯃꯇꯤꯛ ꯆꯥꯕ ꯐꯥꯌꯔ ꯁꯔꯚꯤꯁ ꯑꯃ ꯑꯣꯏꯅꯕ ꯍꯣꯠꯅꯔꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯧꯔꯝ ꯑꯗꯨꯒꯤ ꯁꯔꯨꯛ ꯑꯃ ꯑꯣꯏꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯐꯥꯌꯔ ꯁꯔꯚꯤꯁ, ꯁꯤꯚꯤꯜ ꯗꯤꯐꯦꯟꯁ ꯑꯃꯗꯤ ꯍꯣꯝ ꯒꯥꯔꯗꯀꯤ ꯗꯤꯔꯦꯛꯇꯔ ꯖꯦꯅꯔꯦꯜꯒꯤ ꯀꯃꯦꯟꯗꯦꯁꯟ ꯗꯤꯁꯛ ꯑꯃꯁꯨꯡ ꯁꯔꯇꯤꯐꯤꯀꯦꯠꯀꯤ ꯕ꯭ꯔꯣꯟꯖ ꯀꯦꯇꯦꯒꯣꯔꯤꯗ ꯌꯥꯎꯔꯛꯂꯕꯁꯤꯡꯗ ꯑꯦꯋꯥꯔꯗ ꯈꯨꯠꯁꯤꯟꯅꯈꯤ꯫ ꯑꯦꯋꯥꯔꯗ ꯐꯪꯈ꯭ꯔꯕꯁꯤꯡ ꯑꯗꯨꯗꯤ ꯏꯝꯐꯥꯜ ꯐꯥꯌꯔ ꯁ꯭ꯇꯦꯁꯟꯒꯤ ꯁꯕ ꯑꯣꯐꯤꯁꯔ ꯑꯃꯛꯆꯝ ꯖꯤꯂꯥꯉꯝꯕ, ꯐꯥꯌꯔꯃꯦꯟ ꯑꯣꯀ꯭ꯔꯝ ꯅꯤꯡꯊꯦꯝ ꯑꯃꯗꯤ ꯃꯣꯔꯦ ꯐꯥꯌꯔ ꯁꯕ ꯁ꯭ꯇꯦꯁꯟꯒꯤ ꯐꯥꯌꯔꯃꯦꯟ ꯏꯁꯥ ꯑꯍꯃꯗꯅꯤ꯫ ꯅꯥꯀꯜ ꯑꯃꯔꯣꯝꯗ, ꯆꯍꯤ ꯈꯨꯗꯤꯡꯒꯤ ꯃꯅꯤꯄꯨꯔ ꯐꯥꯌꯔ ꯁꯔꯚꯤꯁꯀꯤ ꯗꯤꯔꯦꯛꯇꯔꯅ ꯄꯤꯕ Best Firefighter of the Year 2025ꯁꯨ ꯇꯣꯉꯥꯟ ꯇꯣꯉꯥꯟꯕ ꯐꯥꯌꯔ ꯁ꯭ꯇꯦꯁꯟꯁꯤꯡꯗꯒꯤ ꯈꯟꯒꯠꯂꯕ ꯐꯥꯌꯔ ꯐꯥꯏꯇꯔ 10ꯗ ꯈꯨꯠꯁꯤꯟꯅꯈꯤ꯫ ꯃꯅꯤꯄꯨꯔ ꯐꯥꯌꯔ ꯁꯔꯚꯤꯁ ꯑꯁꯤ ꯏꯪ ꯀꯨꯝꯖꯥ 1955ꯒꯤ ꯑꯦꯄ꯭ꯔꯤꯜꯗ ꯄꯨꯂꯤꯁ ꯗꯤꯄꯥꯔꯠꯃꯦꯟꯠꯀꯤ ꯃꯈꯥꯗ ꯍꯧꯔꯛꯈꯤꯕꯅꯤ꯫ ꯏꯪ ꯀꯨꯝꯖꯥ 1991ꯒꯤ ꯃꯦꯒꯤ ꯇꯥꯡ 1ꯗꯒꯤ ꯇꯣꯉꯥꯟꯕ ꯑꯦꯛ ꯑꯃꯁꯨꯡ ꯔꯨꯜꯒꯤ ꯃꯈꯥꯗ ꯇꯣꯈꯥꯏꯕ ꯗꯥꯏꯔꯦꯛꯇꯣꯔꯦꯠ ꯑꯃ ꯑꯣꯏꯕ ꯉꯝꯂꯛꯈꯤ꯫ ꯁ꯭ꯇꯦꯠ ꯑꯁꯤꯒꯤ ꯑꯣꯏꯅ ꯍꯧꯖꯤꯛ ꯂꯩꯔꯤꯕ ꯐꯥꯌꯔ ꯁ꯭ꯇꯦꯁꯟ ꯃꯁꯤꯡ ꯑꯁꯤ ꯍꯥꯟꯅꯗꯒꯤ ꯈꯔ ꯍꯥꯞꯀꯠꯂꯒ 19 ꯁꯨꯕ ꯉꯝꯖꯔꯦ꯫ ꯂꯣꯏꯅꯅ ꯐꯥꯌꯔ ꯄꯔꯁꯣꯅꯦꯜ, ꯐꯥꯌꯔ ꯐꯥꯏꯇꯔ ꯁꯨꯞꯅꯗꯒꯤ ꯃꯤ 298 ꯈꯛꯇꯃꯛ ꯉꯥꯏꯔꯤ꯫ ꯗꯤꯄꯥꯔꯠꯃꯦꯟꯠ ꯑꯁꯤꯅ ꯍꯧꯈꯤꯕ ꯆꯍꯤ, ꯍꯥꯏꯕꯗꯤ 2024-25ꯇ ꯄꯨꯟꯅ ꯃꯩꯍꯧ ꯂꯥꯡꯄꯣꯛꯀꯤ ꯊꯧꯗꯣꯛ 1223 ꯑꯃꯁꯨꯡ ꯁ꯭ꯄꯦꯁꯦꯜ ꯁꯔꯚꯤꯁ ꯀꯣꯜ ꯊꯧꯗꯣꯛ 36ꯀꯤ ꯃꯊꯛꯇ ꯊꯦꯡꯅꯗꯨꯅ ꯂꯨꯄꯥ ꯀ꯭ꯔꯣꯔ ꯀꯌꯥꯅ ꯈꯨꯖꯤꯡ